ꯁꯨꯄꯔ ꯄꯥꯋꯔꯅꯤ ꯍꯥꯏꯔꯤꯕ ꯑꯃꯦꯔꯤꯀꯥꯅ ꯏꯖꯔꯦꯜ ꯌꯥꯎꯅ ꯆꯌꯣꯜ 2 ꯆꯨꯞꯅ ꯂꯥꯟꯗꯥꯔꯕꯁꯨ ꯏꯔꯥꯟꯒꯤ ꯂꯩꯉꯥꯛ ꯊꯨꯒꯥꯏꯕ ꯉꯝꯕꯗꯤ ꯂꯥꯏꯔꯗꯅ ꯑꯃꯨꯛꯀ ꯍꯦꯟꯅ ꯃꯄꯥꯡꯒꯜ ꯀꯟꯈꯠꯂꯛꯈ꯭ꯔꯦ ꯍꯥꯏꯅ US ꯃꯁꯥꯃꯛꯀꯤ ꯁꯦꯀ꯭ꯔꯦꯠ ꯑꯦꯖꯦꯟꯁꯤꯒꯤ ꯔꯤꯄꯣꯔꯠ ꯑꯃꯅ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯑꯃꯦꯔꯤꯀꯥ ꯑꯃꯗꯤ ꯏꯖꯔꯦꯜꯅ ꯐꯅ ꯌꯥꯝꯅ ꯀꯟꯅ ꯍꯣꯠꯅꯔꯕꯁꯨ ꯏꯔꯥꯟꯒꯤ ꯂꯩꯉꯥꯛ ꯍꯧꯖꯤꯛꯃꯛꯀꯤ ꯑꯣꯏꯅꯗꯤ ꯊꯨꯒꯥꯏꯕ ꯉꯝꯕꯒꯤ ꯐꯤꯕꯝꯗ ꯂꯩꯇ꯭ꯔꯦ꯫ ꯍꯧꯖꯤꯛ ꯏꯔꯥꯟꯒꯤ ꯂꯩꯉꯥꯛꯅ ꯂꯩꯕꯥꯛ ꯑꯁꯤꯒꯤ ꯃꯤꯆꯝ ꯃꯤꯌꯥꯝꯅ ꯌꯥꯝꯅ ꯐꯖꯅ ꯀꯟꯇ꯭ꯔꯣꯜ ꯇꯧꯗꯨꯅ ꯂꯩꯔꯤ꯫ ꯂꯥꯜ ꯑꯁꯤ ꯀꯔꯝꯕ ꯃꯇꯝꯗ ꯂꯣꯏꯒꯗꯧꯔꯤꯕꯅꯣ ꯍꯥꯏꯕꯁꯨ ꯇꯝꯕ ꯉꯝꯗ꯭ꯔꯤ꯫ ꯂꯥꯟ ꯑꯁꯤꯅ ꯃꯔꯝ ꯑꯣꯏꯔꯒ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯇꯁꯨ ꯊꯥꯎꯒꯤ ꯑꯋꯥꯕ ꯆꯥꯎꯅ ꯃꯥꯌꯣꯛꯅꯔꯛꯄ ꯃꯔꯝꯅ ꯃꯥꯂꯦꯝꯒꯤ ꯂꯩꯕꯥꯛ ꯀꯌꯥꯗꯒꯤ ꯑꯆꯧꯕ ꯄ꯭ꯔꯦꯁꯔ ꯀꯌꯥ ꯂꯦꯞꯄ ꯂꯩꯇꯅ ꯂꯥꯛꯈ꯭ꯔꯦ ꯍꯥꯏꯔꯤ꯫ ꯑꯗꯨꯅ ꯂꯥꯜ ꯑꯁꯤ ꯗꯣꯅꯥꯜꯗ ꯇ꯭ꯔꯝꯞꯅ ꯑꯊꯨꯕ ꯃꯇꯝꯗ ꯂꯣꯏꯁꯤꯟꯅꯅꯕ ꯍꯣꯠꯅꯔꯛꯄꯁꯨ ꯌꯥꯏ ꯍꯥꯏꯔꯤ꯫ ꯅꯥꯀꯜ ꯑꯃꯔꯣꯝꯗꯅ, ꯏꯔꯥꯟꯗ ꯑꯦꯛꯁꯇ꯭ꯔꯤꯃꯤꯁ ꯃꯨꯁꯂꯤꯝ ꯂꯨꯆꯤꯡꯕꯁꯤꯡꯅ ꯂꯩꯉꯥꯛ ꯁꯥꯁꯟꯗ ꯑꯗꯨꯃꯛ ꯌꯥꯎꯗꯨꯅ ꯂꯩꯔꯒꯗꯤ ꯂꯥꯜ ꯑꯁꯤ ꯂꯣꯏꯁꯤꯟꯅꯅꯕꯒꯤ ꯂꯝꯕꯤ ꯑꯔꯥꯏꯕ ꯑꯣꯏꯔꯣꯏꯗꯧꯔꯤ꯫ ꯑꯃꯦꯔꯤꯀꯥ ꯑꯃꯗꯤ ꯏꯖꯔꯦꯜꯅ ꯏꯔꯥꯟꯒꯤ ꯁꯨꯄ꯭ꯔꯤꯝ ꯂꯤꯗꯔ ꯑꯌꯥꯇꯨꯜꯂꯥ ꯑꯂꯤ ꯈꯥꯃꯦꯅꯤ ꯍꯥꯠꯂꯕꯗꯤ ꯏꯔꯥꯟꯒꯤ ꯂꯩꯉꯥꯛ ꯌꯥꯝꯅ ꯂꯥꯏꯅ ꯑꯗꯨꯃꯛ ꯇꯨꯈ꯭ꯔꯒꯅꯤ ꯍꯥꯏꯅ ꯈꯟꯖꯔꯝꯕꯅꯤ꯫ ꯑꯗꯨꯕꯨ ꯑꯌꯥꯇꯨꯜꯂꯥ ꯑꯂꯤ ꯈꯥꯃꯦꯅꯤ ꯍꯥꯠꯈ꯭ꯔꯕꯁꯨ ꯏꯔꯥꯟꯒꯤ ꯂꯩꯉꯥꯛ ꯍꯥꯟꯅꯒꯤ ꯐꯤꯕꯝꯗ ꯑꯦꯛꯁꯇ꯭ꯔꯤꯃꯤꯁ ꯃꯨꯁꯂꯤꯝ ꯂꯨꯆꯤꯡꯕꯁꯤꯡꯅ ꯏꯔꯥꯟꯕꯨ ꯑꯗꯨꯃꯛ ꯀꯟꯇ꯭ꯔꯣꯜ ꯇꯧꯗꯨꯅ ꯌꯥꯝꯅ ꯐꯖꯅ ꯂꯩꯔꯤ꯫ US ꯑꯃꯗꯤ ꯏꯖꯔꯦꯜꯅ ꯏꯔꯥꯟꯒꯤ ꯁꯨꯄ꯭ꯔꯤꯝ ꯂꯤꯗꯔ ꯑꯌꯥꯇꯨꯜꯂꯥ ꯈꯥꯃꯦꯅꯤ ꯑꯃꯗꯤ ꯃꯍꯥꯛ ꯑꯁꯤꯒꯤ ꯃꯤꯂꯤꯇꯔꯤ IRGCꯒꯤ ꯃꯔꯨꯑꯣꯏꯕ ꯂꯨꯆꯤꯡꯕ ꯀꯌꯥ ꯍꯥꯠꯈ꯭ꯔꯕꯁꯨ ꯏꯟꯇꯔꯅꯦꯜ ꯂꯤꯗꯔꯁꯤꯞ ꯁꯤꯁꯇꯦꯝ ꯍꯧꯖꯤꯛꯁꯨ ꯑꯗꯨꯃꯛ ꯌꯥꯝꯅ ꯅꯤꯡꯊꯤꯅ ꯐꯪꯁꯟ ꯇꯧꯔꯤ꯫ US ꯑꯃꯗꯤ ꯏꯖꯔꯦꯜꯅ ꯍꯧꯖꯤꯛꯃꯛꯀꯤ ꯑꯣꯏꯅꯗꯤ ꯏꯔꯥꯟ ꯂꯩꯉꯥꯛ ꯑꯁꯤꯗ ꯌꯥꯎꯔꯤꯕ ꯃꯤꯄꯨꯝ ꯈꯨꯗꯤꯡꯃꯛ ꯁꯤꯟꯗꯣꯛꯇꯨꯅ ꯑꯅꯧꯕ ꯂꯩꯉꯥꯛ ꯑꯃ ꯁꯦꯝꯍꯟꯕ ꯄꯥꯝꯕꯅꯤ꯫ ꯃꯔꯝ ꯑꯗꯨꯅ US ꯑꯃꯗꯤ ꯏꯖꯔꯦꯜꯅ ꯏꯔꯥꯟꯒꯤ ꯂꯩꯃꯥꯏꯗ ꯀꯃꯥꯟꯗꯣ ꯂꯥꯟꯃꯤꯁꯤꯡꯅ ꯊꯥꯖꯤꯜꯂꯛꯄ ꯌꯥꯕꯒꯤ ꯐꯤꯕꯝꯁꯨ ꯑꯗꯨꯃꯛ ꯂꯩꯔꯤ ꯍꯥꯏꯔꯤ꯫ ꯃꯗꯨ ꯅꯠꯇ꯭ꯔꯕꯗꯤ US ꯑꯃꯗꯤ ꯏꯖꯔꯦꯜꯒꯤ ꯃꯪꯂꯥꯜ ꯑꯁꯤ ꯊꯨꯡꯕ ꯉꯝꯕ ꯌꯥꯝꯅ ꯋꯥꯅ ꯊꯣꯛꯂꯒꯅꯤ ꯍꯥꯏꯅ ꯊꯥꯖꯅꯔꯤ꯫ ꯂꯥꯟ ꯑꯁꯤꯗ ꯔꯁꯤꯌꯥ ꯑꯃꯗꯤ ꯆꯥꯏꯅꯥꯅ ꯏꯔꯥꯟꯒꯤ ꯃꯤꯆꯪꯗ ꯂꯩꯔꯛꯈꯤꯕ ꯃꯔꯝꯅ US ꯑꯃꯗꯤ ꯏꯖꯔꯦꯜꯒꯤ ꯑꯣꯏꯅꯁꯨ ꯑꯆꯧꯕ ꯑꯋꯥꯕ ꯑꯃ ꯃꯥꯌꯣꯛꯅꯔꯛꯈꯤꯕꯅꯤ꯫ ꯃꯥꯂꯦꯝꯗ ꯊꯣꯛꯈꯤꯕ ꯂꯥꯟꯁꯤꯡꯗ ꯑꯃꯨꯛ ꯐꯥꯎꯕ ꯎꯕ ꯐꯪꯈꯤꯗ꯭ꯔꯤꯕ ꯃꯑꯣꯡꯗ ꯏꯔꯥꯟꯅ ꯁꯃꯨꯗ꯭ꯔꯒꯤ ꯂꯝꯁꯤꯡꯗ ꯗ꯭ꯔꯣꯟꯒꯤ ꯒꯨꯔꯤꯂꯥ ꯋꯥꯔ ꯆꯠꯊꯔꯛꯄꯗꯒꯤ US ꯑꯃꯗꯤ ꯏꯖꯔꯦꯜ ꯆꯦꯟꯗꯨꯅ ꯈꯥꯡꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯏꯔꯥꯟꯅ ꯁꯃꯨꯗ꯭ꯔꯒꯤ ꯂꯝꯁꯤꯡꯗ ꯆꯠꯊꯔꯛꯂꯤꯕ ꯒꯨꯔꯤꯂꯥꯒꯤ ꯋꯥꯔ ꯑꯁꯤ, ꯑꯦꯇꯦꯛ ꯑꯁꯤꯗ ꯃꯤꯗꯜ ꯏꯁꯀꯤ ꯁꯃꯨꯗ꯭ꯔꯒꯤ ꯂꯝꯁꯤꯡꯗ ꯗꯤꯄ꯭ꯂꯣꯏ ꯇꯧꯗꯨꯅ ꯊꯝꯂꯤꯕ ꯑꯃꯦꯔꯤꯀꯥꯒꯤ ꯃꯇꯤꯛ ꯃꯌꯥꯏ ꯂꯩꯔꯤ ꯍꯥꯏꯔꯤꯕ ꯂꯥꯟꯒꯤ ꯖꯍꯥꯖꯁꯤꯡꯅꯁꯨ ꯀꯔꯤꯁꯨ ꯇꯧꯕ ꯉꯝꯈꯤꯗ꯭ꯔꯦ ꯍꯥꯏꯔꯤ꯫ ꯏꯔꯥꯟꯅ ꯍꯧꯖꯤꯛ ꯆꯠꯊꯔꯤꯕ ꯗ꯭ꯔꯣꯟꯒꯤ ꯒꯨꯔꯤꯂꯥ ꯋꯥꯔ ꯑꯁꯤꯒꯤ ꯃꯅꯨꯡ ꯆꯟꯅ ꯃꯤ ꯌꯥꯎꯗꯕ ꯁꯨꯞꯅꯒꯤ ꯄꯥꯎꯟ 7000 ꯂꯣꯝꯇꯒꯤ ꯑꯣꯏꯕ USV ꯕꯣꯠꯁꯤꯡꯅ ꯑꯃꯦꯔꯤꯀꯥꯒꯤ ꯆꯥꯎꯔ ꯆꯥꯎꯔꯕ ꯂꯥꯟꯒꯤ ꯖꯍꯥꯖꯁꯤꯡ ꯑꯗꯨꯅ ꯐꯥꯎꯕ ꯀꯔꯤꯁꯨ ꯇꯧꯕ ꯉꯝꯈꯤꯗꯕꯅꯤ ꯍꯥꯏꯔꯤ꯫ ꯍꯥꯏꯔꯤꯕ ꯃꯤ ꯌꯥꯎꯗꯕ ꯗ꯭ꯔꯣꯟ ꯑꯃꯗꯤ ꯕꯣꯠꯁꯤꯡ ꯑꯗꯨꯅ ꯁ꯭ꯇ꯭ꯔꯦꯠ ꯑꯣꯐ ꯍꯣꯔꯃꯨꯖꯗꯒꯤ ꯂꯝꯕꯤꯗ ꯂꯥꯛꯄ ꯊꯥꯎ ꯄꯨꯕ ꯖꯍꯥꯖꯁꯤꯡꯗ ꯂꯦꯞꯄ ꯂꯩꯇꯅ ꯂꯥꯟꯗꯥꯔꯛꯈꯤꯕꯅꯤ꯫ ꯏꯔꯥꯟꯅ ꯁꯤꯖꯤꯟꯅꯔꯤꯕ ꯃꯤ ꯌꯥꯎꯗꯕ ꯗ꯭ꯔꯣꯟ ꯑꯃꯗꯤ ꯕꯣꯠꯁꯤꯡ ꯑꯁꯤꯗ ꯄꯣꯈꯥꯏꯕ ꯌꯥꯕ ꯑꯀꯟꯕ ꯕꯣꯝꯒꯤ ꯃꯆꯥꯛ ꯀꯤꯂꯣ 500 ꯍꯦꯟꯅ ꯍꯥꯞꯆꯤꯜꯂꯛꯄꯒ ꯂꯣꯏꯅꯅ ꯂꯦꯞꯄ ꯂꯩꯇꯅ ꯅꯨꯃꯤꯗꯥꯡꯒꯤ ꯃꯇꯝꯗ ꯂꯥꯟꯗꯥꯔꯛꯈꯤꯕꯅꯤ꯫ ꯃꯁꯤꯅꯁꯨ USꯅ ꯀꯔꯤꯃꯠꯇ ꯇꯧꯕ ꯉꯝꯈꯤꯗꯕꯅꯤ ꯍꯥꯏꯅ ꯄꯥꯎꯒꯤ ꯁꯣꯔꯁ ꯑꯁꯤꯅ ꯃꯈꯥ ꯇꯥꯔꯤ꯫ US, Israel ꯑꯃꯗꯤ ꯏꯔꯥꯟꯒ ꯁꯣꯛꯅꯔꯤꯕ ꯂꯥꯟ ꯑꯁꯤꯗ ꯏꯔꯥꯟꯅ ꯍꯧꯖꯤꯛ ꯐꯥꯎꯕꯒꯤ ꯑꯣꯏꯅꯗꯤ ꯃꯤꯗꯜ ꯏꯁꯀꯤ ꯃꯅꯨꯡ ꯆꯟꯅ ꯂꯩꯔꯤꯕ USꯀꯤ ꯃꯤꯂꯤꯇꯔꯤ ꯕꯦꯁꯁꯤꯡ ꯑꯃꯗꯤ ꯏꯖꯔꯦꯜꯗ ꯂꯥꯟꯗꯥꯔꯝꯕꯅꯤ꯫ ꯑꯗꯨꯕꯨ ꯏꯔꯥꯟꯅ ꯑꯍꯥꯟꯕ ꯑꯣꯏꯅ ꯑꯃꯦꯔꯤꯀꯥꯒꯤ ꯂꯩꯃꯥꯏꯗ ꯂꯥꯟꯗꯥꯕ ꯍꯧꯔꯕ ꯌꯥꯏ ꯍꯥꯏꯅ ꯊꯥꯖꯕ ꯌꯥꯕ ꯄꯥꯎꯒꯤ ꯁꯣꯔꯁ ꯑꯃꯅ ꯍꯥꯏꯔꯤ꯫ ꯏꯔꯥꯟ ꯑꯃꯦꯔꯤꯀꯥꯒꯤ ꯂꯩꯃꯥꯏꯗ ꯍꯛꯊꯦꯡꯅꯅ ꯂꯥꯟꯗꯥꯔꯛꯂꯒꯅꯤ ꯍꯥꯏꯕꯒꯤ ꯄꯥꯎ ꯐꯪꯕꯗꯒꯤ ꯑꯃꯦꯔꯤꯀꯥꯒꯤ ꯃꯐꯝ ꯀꯌꯥꯗ ꯑꯀꯟꯕ ꯃꯑꯣꯡꯗ ꯆꯦꯛꯁꯤꯟ ꯊꯧꯔꯥꯡ ꯂꯧꯈꯠꯍꯟꯈ꯭ꯔꯦ ꯍꯥꯏꯔꯤ꯫ ꯑꯗꯨꯃꯛ ꯋꯥꯐꯝ ꯑꯁꯤ ꯗꯣꯅꯥꯜꯗ ꯇ꯭ꯔꯝꯞꯅꯗꯤ ꯍꯧꯖꯤꯛ ꯐꯥꯎꯕ ꯌꯥꯈꯤꯗ꯭ꯔꯤ ꯍꯥꯏꯔꯤ꯫ ꯏꯔꯥꯟ ꯑꯍꯥꯟꯕ ꯑꯣꯏꯅ ꯇꯔꯀꯤꯗ ꯃꯤꯁꯥꯏꯜ ꯀꯥꯞꯁꯤꯟꯗꯨꯅ ꯑꯀꯟꯕ ꯃꯑꯣꯡꯗ ꯂꯥꯟꯗꯥꯈ꯭ꯔꯦ ꯍꯥꯏꯅ ꯔꯤꯄꯣꯔꯠ ꯑꯃꯅ ꯐꯣꯡꯗꯣꯛꯂꯤ꯫ ꯔꯤꯄꯣꯔꯠ ꯑꯁꯤꯒꯤ ꯃꯇꯨꯡ ꯏꯟꯅ, ꯏꯔꯥꯟꯅ ꯀꯥꯞꯁꯤꯜꯂꯛꯈꯤꯕ ꯃꯤꯁꯥꯏꯜ ꯑꯗꯨ ꯇꯔꯀꯤ ꯌꯧꯗ꯭ꯔꯤꯉꯩꯗ ꯀꯥꯞꯊꯗꯨꯅ ꯊꯨꯒꯥꯏꯈꯤꯕꯅ ꯃꯔꯝ ꯑꯣꯏꯔꯒ ꯑꯃꯥꯡ ꯑꯇꯥꯗꯤ ꯌꯥꯝꯅ ꯊꯣꯛꯍꯧꯗ꯭ꯔꯤ ꯍꯥꯏꯔꯤ꯫ ꯍꯤꯔꯝ ꯑꯁꯤꯒꯤ ꯃꯇꯥꯡꯗ ꯅꯥꯇꯣꯅ ꯐꯣꯡꯗꯣꯔꯛꯈꯤꯕꯗ, ꯂꯥꯟ ꯑꯁꯤꯗ ꯅꯥꯇꯣꯒꯤ ꯃꯦꯝꯕꯔ ꯑꯣꯏꯔꯤꯕ ꯂꯩꯕꯥꯛꯁꯤꯡꯗ ꯆꯠꯊꯔꯛꯄ ꯑꯦꯇꯦꯛ ꯈꯨꯗꯤꯡꯃꯛ ꯉꯥꯛꯊꯣꯛꯀꯅꯤ ꯍꯥꯏꯔꯤ꯫ ꯄꯟꯕ ꯌꯥꯕꯗꯤ, ꯇꯔꯀꯤ ꯍꯥꯏꯔꯤꯕ ꯂꯩꯕꯥꯛ ꯑꯁꯤ ꯅꯥꯇꯣꯒꯤ ꯃꯅꯨꯡ ꯆꯟꯅ ꯂꯩꯕ ꯂꯩꯕꯥꯛ ꯑꯃꯅꯤ꯫ ꯏꯔꯥꯟꯒꯤ ꯂꯥꯟ ꯑꯁꯤꯗ ꯏꯔꯥꯟꯅ ꯅꯥꯇꯣꯒꯤ ꯂꯩꯕꯥꯛꯁꯤꯡꯗ ꯃꯤꯁꯥꯏꯜ ꯀꯥꯞꯁꯤꯟꯕꯒꯤ ꯊꯕꯛ ꯑꯁꯤ ꯍꯟꯗꯛꯀꯤ ꯑꯁꯤꯒ ꯑꯍꯨꯝꯂꯛ ꯁꯨꯕꯅꯤ ꯍꯥꯏꯔꯤ꯫ ꯅꯥꯀꯜ ꯑꯃꯔꯣꯝꯗ, ꯏꯔꯥꯟꯒꯤ ꯃꯥꯁꯇꯔ ꯃꯥꯏꯟ ꯃꯨꯍꯝꯃꯗ ꯑꯂꯤ ꯖꯐꯔꯤ ꯂꯥꯛꯅꯕ ꯍꯣꯠꯅꯕꯗ US ꯑꯃꯗꯤ ꯏꯖꯔꯦꯜ ꯍꯨꯃꯥꯡ ꯀꯥꯡꯗꯨꯅ ꯈꯥꯡꯈ꯭ꯔꯦ ꯍꯥꯏꯔꯤ꯫ ꯅꯤꯡꯁꯤꯡꯕ ꯌꯥꯕꯗꯤ, ꯍꯧꯈꯤꯕ ꯆꯍꯤ ꯁꯣꯛ 2003ꯗ ꯑꯃꯦꯔꯤꯀꯥꯒꯤ ꯃꯇꯝ ꯑꯗꯨꯒꯤ ꯄ꯭ꯔꯁꯤꯗꯦꯟ ꯖꯣꯔꯖ W ꯕꯨꯁꯅ ꯏꯔꯥꯛꯇ ꯁꯗꯥꯝ ꯍꯨꯁꯦꯟꯒꯤ ꯃꯤꯂꯤꯇꯔꯤ ꯂꯣꯏꯁꯤꯟꯅꯅꯕꯒꯤ ꯂꯥꯟꯗꯥꯈꯤꯕ ꯃꯇꯝꯗ ꯁꯨꯞꯅꯇꯒꯤ ꯅꯨꯃꯤꯠ 26 ꯔꯣꯝ ꯈꯛ ꯆꯪꯈꯤ꯫ ꯊꯧꯑꯣꯡ ꯑꯁꯤꯃꯛ ꯗꯣꯅꯥꯜꯗ ꯇ꯭ꯔꯝꯞꯅ ꯈꯟꯗꯨꯅ ꯏꯔꯥꯟꯗꯁꯨ ꯏꯔꯥꯛꯀꯨꯝꯅ ꯃꯇꯝ ꯌꯥꯝꯅ ꯆꯪꯗꯅ ꯀꯟꯇ꯭ꯔꯣꯜ ꯃꯄꯨꯡ ꯐꯥꯅ ꯇꯧꯕ ꯉꯝꯒꯅꯤ ꯍꯥꯏꯅ ꯈꯟꯗꯨꯅ ꯏꯔꯥꯟꯗ ꯌꯥꯝꯅ ꯂꯥꯏꯅ ꯂꯥꯟꯗꯥꯔꯛꯈꯤꯕꯅꯤ꯫ ꯑꯗꯨꯕꯨ ꯆꯌꯣꯜ 2 ꯍꯦꯜꯂꯕ ꯐꯥꯎꯕꯗꯤ US ꯑꯃꯗꯤ ꯏꯖꯔꯦꯜ ꯑꯅꯤ ꯆꯪꯅ ꯂꯥꯟꯗꯥꯔꯕꯁꯨ ꯏꯔꯥꯟꯒꯤ ꯂꯩꯉꯥꯛ ꯊꯨꯒꯥꯏꯕ ꯉꯝꯕꯗꯤ ꯂꯥꯏꯔꯗꯅ ꯑꯋꯥꯕ ꯑꯣꯏꯅ ꯃꯥꯌꯣꯛꯅꯔꯛꯈꯤꯕꯅꯤ꯫ ꯏꯔꯥꯟꯅ ꯉꯁꯤ ꯁꯨꯄꯔ ꯄꯥꯋꯔ US ꯑꯃꯗꯤ ꯏꯖꯔꯦꯜꯅ ꯂꯥꯟꯗꯥꯔꯛꯄ ꯃꯇꯝꯗ ꯃꯥꯏ ꯄꯥꯛꯅ ꯂꯥꯟ ꯁꯣꯛꯅꯕ ꯉꯝꯂꯤꯕꯁꯤ IRGCꯒꯤ ꯍꯥꯟꯅꯒꯤ ꯆꯤꯐ ꯃꯦꯖꯔ ꯖꯦꯅꯔꯦꯜ ꯑꯂꯤ ꯖꯥꯐꯔꯅ ꯂꯨꯆꯤꯡꯕꯗꯒꯤꯅꯤ ꯍꯥꯏꯅꯁꯨ ꯄꯥꯎ ꯑꯁꯤꯅ ꯃꯈꯥ ꯇꯥꯔꯤ꯫ ꯏꯔꯥꯟꯒꯤ ꯂꯥꯟꯗ ꯔꯁꯤꯌꯥ ꯑꯃꯗꯤ ꯆꯩꯅꯥ ꯂꯩꯕꯥꯛ ꯑꯅꯤꯅ ꯏꯔꯥꯟꯒꯤꯗꯃꯛꯇ ꯐꯣꯡꯅ ꯑꯀꯤꯕ ꯂꯩꯇꯅ ꯆꯣꯡꯊꯣꯔꯛꯈꯤꯕꯗꯒꯤ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞ ꯅꯨꯡ ꯑꯅꯤꯒꯤ ꯃꯔꯛꯇ ꯍꯥ ꯑꯣꯏꯕꯒ ꯆꯞ ꯃꯥꯟꯅꯔꯦ ꯍꯥꯏꯔꯤ꯫ ꯑꯜ ꯖꯖꯤꯔꯥꯅ ꯄꯤꯔꯛꯄ ꯔꯤꯄꯣꯔꯠ ꯑꯁꯤꯒꯤ ꯃꯇꯨꯡ ꯏꯟꯅ, ꯍꯧꯖꯤꯛ USꯀꯤ ꯃꯤꯂꯤꯇꯔꯤ ꯕꯦꯁꯁꯤꯡꯗ ꯑꯃꯗꯤ ꯃꯤꯗꯜ ꯏꯁꯠꯀꯤ ꯇꯣꯉꯥꯟ ꯇꯣꯉꯥꯟꯕ ꯁꯃꯨꯗ꯭ꯔꯒꯤ ꯂꯝꯁꯤꯡꯗ ꯗꯤꯄ꯭ꯂꯣꯏ ꯇꯧꯗꯨꯅ ꯂꯩꯔꯤꯕ ꯂꯥꯟꯒꯤ ꯖꯍꯥꯖꯁꯤꯡꯗ ꯆꯞ ꯆꯥꯅ ꯑꯁꯣꯏꯕ ꯑꯃꯠꯇ ꯌꯥꯎꯗꯅ ꯂꯥꯟꯗꯥꯕ ꯉꯝꯂꯤꯕꯁꯤ ꯔꯁꯤꯌꯥꯒꯤ ꯑꯃꯗꯤ ꯆꯩꯅꯥꯒꯤ ꯃꯇꯦꯡꯅ ꯂꯣꯀꯦꯁꯟ ꯆꯞ ꯆꯥꯅ ꯄꯤꯗꯨꯅ ꯃꯇꯦꯡ ꯄꯥꯡꯂꯛꯄꯗꯒꯤꯅꯤ ꯍꯥꯏꯔꯤ꯫ ꯅ꯭ꯌꯨꯖ ꯑꯦꯖꯦꯟꯁꯤ ꯀꯌꯥꯅ ꯏꯔꯥꯟꯒꯤ ꯂꯥꯜ ꯑꯁꯤꯗ ꯆꯩꯅꯥ ꯑꯃꯗꯤ ꯔꯁꯤꯌꯥꯅ ꯃꯇꯦꯡ ꯄꯥꯡꯂꯤ ꯍꯥꯏꯅ ꯐꯣꯡꯗꯣꯛꯂꯕꯁꯨ, ꯆꯩꯅꯥ ꯄ꯭ꯔꯁꯤꯗꯦꯟꯠ ꯖꯤꯟꯄꯤꯡ ꯑꯃꯗꯤ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅꯗꯤ ꯏꯔꯥꯟꯗ ꯃꯇꯦꯡ ꯄꯥꯡꯈꯤꯕ ꯂꯩꯇꯦ ꯍꯥꯏꯅ ꯐꯣꯡꯗꯣꯔꯛꯈ꯭ꯔꯦ ꯍꯥꯏꯔꯤ꯫ USꯀꯤ ꯁꯦꯀ꯭ꯔꯦꯠ ꯑꯦꯖꯦꯟꯁꯤ CIAꯅ ꯐꯣꯡꯗꯣꯔꯛꯈꯤꯕꯗ, ꯂꯥꯜ ꯑꯁꯤꯗ ꯔꯁꯤꯌꯥ ꯑꯃꯗꯤ ꯆꯩꯅꯥꯅ ꯃꯇꯦꯡ ꯄꯥꯡꯉꯤ ꯍꯥꯏꯕꯁꯤ ꯑꯆꯨꯝꯕ ꯋꯥꯐꯝꯅꯤ ꯍꯥꯏꯅꯁꯨ ꯐꯣꯡꯗꯣꯛꯈꯤ ꯍꯥꯏꯔꯤ꯫ ꯏꯔꯥꯛꯇ US military aircraft ꯑꯃ ꯀꯥꯏꯕꯗ ꯄ꯭ꯂꯦꯟ ꯑꯗꯨꯗ ꯇꯣꯡꯂꯛꯈꯤꯕ ꯃꯤꯑꯣꯏ ꯇꯔꯨꯛꯀꯤ ꯃꯅꯨꯡꯗ ꯃꯔꯤ ꯁꯤꯔꯦ ꯍꯥꯏꯅ US central ꯀꯃꯥꯟꯅ ꯐꯣꯡꯗꯣꯛꯈ꯭ꯔꯦ꯫ KC-135 aerial tanker aircraft ꯑꯁꯤ US ꯃꯤꯂꯤꯇꯔꯤꯅ ꯐꯥꯏꯇꯔ ꯖꯦꯠꯁꯤꯡ ꯑꯃꯗꯤ ꯑꯇꯣꯞꯄ ꯑꯦꯌꯔꯀ꯭ꯔꯥꯐꯁꯤꯡ ꯂꯣꯡ ꯔꯦꯟꯖ ꯃꯤꯁꯟꯁꯤꯡꯒꯤꯗꯃꯛꯇ ꯅꯣꯡꯊꯛꯇ ꯊꯥꯎ ꯍꯥꯟꯕꯗ ꯁꯤꯖꯤꯟꯅꯕ ꯑꯦꯌꯔꯀ꯭ꯔꯥꯐ ꯃꯈꯜ ꯑꯃꯅꯤ꯫ US control ꯀꯃꯥꯟꯅ ꯐꯣꯡꯗꯣꯔꯛꯈꯤꯕꯗ, ꯉꯔꯥꯡ ꯅꯨꯃꯤꯗꯥꯡ ꯋꯥꯏꯔꯝ ꯏꯔꯥꯛꯀꯤ ꯅꯣꯡꯆꯨꯞ ꯊꯪꯕ ꯁꯔꯨꯛꯇ KC-135 aircraft ꯑꯃ ꯀꯥꯏꯈꯤ꯫ ꯑꯗꯨꯕꯨ ꯑꯦꯌꯔꯀ꯭ꯔꯥꯐ ꯑꯁꯤ ꯂꯩꯃꯥꯏꯗꯒꯤ ꯅꯠꯇ꯭ꯔꯒ ꯑꯇꯣꯞꯄ ꯅꯣꯡꯊꯛꯀꯤ ꯃꯐꯝꯗꯒꯤ ꯌꯦꯛꯅꯕꯅ ꯑꯦꯇꯦꯛ ꯇꯧꯔꯛꯄꯗ ꯅꯠꯇ꯭ꯔꯒ ꯑꯩꯈꯣꯏ ꯃꯁꯦꯜ ꯀꯥꯞꯅꯕꯗ ꯀꯥꯞꯁꯤꯜꯂꯛꯄꯗ ꯀꯥꯏꯈꯤꯕ ꯅꯠꯇꯦ꯫ ꯑꯦꯌꯔꯀ꯭ꯔꯥꯐ ꯑꯁꯤ ꯀꯝꯗꯧꯅ ꯀꯥꯏꯈꯤꯕꯅꯣ ꯍꯥꯏꯕꯗꯨ ꯊꯤꯖꯤꯜꯂꯤ ꯍꯥꯏꯔꯤ꯫ ꯆꯩꯔꯛ ꯑꯁꯤꯗ ꯏꯔꯥꯟꯅ ꯁꯧꯒꯠꯄ ꯏꯔꯥꯛꯇ ꯂꯩꯕ ꯏꯁꯂꯥꯃꯤꯛ ꯃꯤꯂꯤꯇꯦꯟꯠ ꯒ꯭ꯔꯨꯞ ꯑꯃꯅ USꯀꯤ ꯃꯤꯂꯤꯇꯔꯤ ꯑꯦꯌꯔꯀ꯭ꯔꯥꯐ ꯀꯥꯏꯈꯤꯕ ꯑꯁꯤ ꯃꯈꯣꯏꯅ ꯀꯥꯞꯊꯕꯅꯤ ꯍꯥꯏꯅ ꯀ꯭ꯂꯦꯝ ꯇꯧꯔꯛꯈ꯭ꯔꯦ꯫ ꯑꯗꯨꯕꯨ ꯏꯁꯂꯥꯃꯤꯛ ꯒ꯭ꯔꯨꯞ ꯑꯁꯤꯒꯤ ꯀ꯭ꯂꯦꯝ ꯑꯁꯤ ꯀꯗꯥꯏ ꯐꯥꯎꯕ ꯆꯨꯝꯂꯤꯕꯅꯣ ꯍꯥꯏꯕꯗꯨꯗꯤ ꯈꯪꯕ ꯉꯝꯗ꯭ꯔꯤ꯫ US central ꯀꯃꯥꯟꯅ ꯃꯈꯥ ꯇꯥꯅ ꯐꯣꯡꯗꯣꯛꯈꯤꯕꯗ, ꯃꯤꯂꯤꯇꯔꯤ ꯑꯦꯌꯔꯀ꯭ꯔꯥꯐ ꯑꯁꯤ ꯀꯥꯏꯗ꯭ꯔꯤꯉꯩ ꯃꯃꯥꯡꯗ ꯅꯣꯡꯊꯛꯇ KC-135 aerial tanker aircraft ꯑꯅꯤ ꯄꯥꯏꯃꯤꯟꯅꯔꯝꯈꯤ꯫ ꯑꯗꯨꯕꯨ ꯈꯨꯗꯣꯡꯊꯤꯕ ꯊꯧꯗꯣꯛ ꯑꯃ ꯊꯣꯛꯄꯗꯒꯤ ꯑꯦꯌꯔꯀ꯭ꯔꯥꯐ ꯑꯃ ꯀꯥꯏꯈꯤꯕꯅꯤ꯫ ꯑꯇꯣꯞꯄ ꯑꯦꯌꯔꯀ꯭ꯔꯥꯐ ꯑꯗꯨꯗꯤ ꯇꯦꯛꯇ ꯀꯥꯏꯗꯅ ꯏꯖꯔꯦꯜꯒꯤ ꯇꯦꯜ ꯑꯕꯤꯕꯇ ꯇꯥꯈꯤ꯫ ꯊꯧꯗꯣꯛ ꯑꯁꯤ ꯏꯖꯔꯦꯜ ꯑꯃꯗꯤ USꯅ ꯆꯞ ꯆꯥꯅ ꯑꯣꯄꯔꯦꯁꯟꯒꯤ ꯏꯐꯤꯛ ꯐ꯭ꯌꯨꯔꯤꯒꯤ ꯑꯣꯏꯕ ꯃꯅꯨꯡ ꯆꯟꯅ ꯊꯕꯛ ꯇꯧꯔꯤꯉꯩ ꯃꯅꯨꯡꯗ ꯏꯖꯔꯦꯜ ꯑꯃꯗꯤ USꯀ ꯃꯔꯨꯞ ꯃꯄꯥꯡ ꯑꯣꯏꯕ ꯂꯩꯕꯥꯛꯀꯤ ꯑꯦꯌꯔ ꯁ꯭ꯄꯦꯁꯇ ꯊꯣꯛꯈꯤꯕ ꯑꯣꯏꯕ ꯃꯔꯝꯅ ꯍꯦꯟꯅ ꯀꯨꯞꯅ ꯊꯤꯖꯤꯟꯕꯒꯤ ꯃꯊꯧ ꯇꯥꯔꯤ ꯍꯥꯏꯈꯤ꯫ KC-135 military aircraft ꯑꯃ ꯀꯥꯏꯈꯤꯕ ꯑꯁꯤ ꯊꯥꯔꯒ ꯏꯖꯔꯦꯜ, US ꯑꯃꯗꯤ ꯏꯔꯥꯟꯒꯤ ꯂꯥꯜ ꯑꯁꯤꯗ ꯀꯥꯏꯈꯤꯕ USꯀꯤ ꯑꯦꯌꯔꯀ꯭ꯔꯥꯐ ꯑꯁꯤ ꯃꯔꯤ ꯁꯨꯈ꯭ꯔꯦ ꯍꯥꯏꯔꯤ꯫ ꯍꯥꯏꯔꯤꯕ ꯃꯁꯤꯡ ꯑꯁꯤ USꯅ ꯃꯤꯌꯥꯝꯗ ꯀꯟꯐꯥꯔꯝ ꯇꯧꯔꯛꯈ꯭ꯔꯕ ꯃꯁꯤꯡꯅꯤ, ꯑꯗꯨꯕꯨ ꯂꯥꯜ ꯑꯁꯤꯗ USꯀꯤ ꯑꯦꯌꯔꯀ꯭ꯔꯥꯐ ꯃꯔꯤꯗꯒꯤ ꯍꯦꯟꯅ ꯀꯥꯏꯔꯝꯒꯅꯤ ꯍꯥꯏꯅꯗꯤ ꯑꯦꯛꯁꯄꯥꯔꯠꯁꯤꯡꯅ ꯐꯣꯡꯗꯣꯛꯅꯔꯤ꯫ ꯄꯟꯕ ꯌꯥꯕꯗꯤ, ꯃꯃꯥꯡ ꯆꯌꯣꯜꯗ ꯀꯨꯋꯦꯠꯀꯤ ꯑꯦꯌꯔ ꯁ꯭ꯄꯦꯁꯇ ꯁꯣꯏꯕꯗꯒꯤ ꯀꯨꯋꯦꯠꯅ USꯀꯤ ꯐꯥꯏꯇꯔ ꯖꯦꯠ ꯑꯍꯨꯝ ꯀꯥꯞꯊꯈꯤ ꯍꯥꯏꯅ US ꯃꯤꯂꯤꯇꯔꯤꯅ ꯀꯟꯐꯥꯔꯝ ꯇꯧꯔꯛꯈꯤꯕꯗꯤ ꯂꯩꯈꯤꯕꯅꯤ꯫ ꯊꯧꯗꯣꯛꯁꯤꯡ ꯑꯗꯨ USꯀꯤ ꯐꯥꯏꯇꯔ ꯄꯥꯏꯂꯣꯠ ꯑꯃꯗꯤ ꯀ꯭ꯔꯨ ꯃꯦꯝꯕꯔ ꯑꯃꯠꯇ ꯑꯁꯣꯛ ꯑꯄꯟ ꯌꯥꯎꯈꯤꯗꯦ꯫ ꯍꯧꯖꯤꯛ ꯐꯥꯎꯕꯗ ꯂꯥꯜ ꯑꯁꯤꯗ USꯀꯤ ꯂꯥꯟꯃꯤ ꯀꯌꯥ ꯁꯤꯈ꯭ꯔꯦ꯫ ꯀꯨꯋꯦꯠꯇ ꯂꯩꯕ ꯁꯤꯚꯤꯂꯤꯌꯟ ꯄꯣꯔꯠ ꯑꯃꯗ ꯏꯔꯥꯟꯒꯤ ꯗ꯭ꯔꯣꯟ ꯑꯦꯇꯦꯛ ꯇꯧꯕꯗ USꯀꯤ ꯁꯔꯚꯤꯁ ꯃꯦꯝꯕꯔ ꯇꯔꯨꯛ ꯍꯦꯟꯅ ꯁꯤꯈ꯭ꯔꯦ ꯑꯃꯗꯤ ꯁꯥꯎꯗꯤ ꯑꯔꯥꯕꯤꯌꯥꯒꯤ ꯄ꯭ꯔꯤꯟꯁ ꯁꯨꯜꯇꯥꯟ ꯑꯦꯌꯔ ꯕꯦꯁꯇ ꯏꯔꯥꯟ ꯑꯦꯇꯦꯛ ꯆꯠꯊꯔꯛꯄꯗ ꯁꯣꯛꯈꯤꯕ USꯀꯤ ꯂꯥꯟꯃꯤ ꯑꯃꯁꯨ ꯂꯥꯏꯀꯟꯅꯕ ꯉꯝꯗꯅ ꯁꯤꯈ꯭ꯔꯕꯅꯤ꯫ ꯍꯧꯖꯤꯛ ꯐꯥꯎꯕꯗ ꯂꯥꯜ ꯑꯁꯤꯗ USꯀꯤ ꯁꯔꯚꯤꯁ ꯃꯦꯝꯕꯔ 140ꯔꯣꯝ ꯑꯁꯣꯛ ꯑꯄꯟ ꯅꯪꯈ꯭ꯔꯕꯅꯤ꯫ ꯑꯗꯨꯕꯨ ꯏꯔꯥꯟꯒꯤ ꯃꯥꯏꯀꯩꯗꯒꯤ ꯑꯁꯤ ꯑꯅꯥ ꯑꯃꯗꯤ ꯑꯁꯣꯛ ꯑꯄꯟ ꯌꯥꯎꯕꯒꯤ ꯄꯥꯎ ꯑꯁꯤ ꯆꯞ ꯆꯥꯅ ꯈꯪꯕ ꯉꯝꯗ꯭ꯔꯤ ꯍꯥꯏꯔꯤ꯫ ꯏꯔꯥꯛꯀꯤ ꯀꯣꯅꯨꯡ ꯕꯒꯗꯥꯗꯇ ꯂꯩꯕ US ꯑꯦꯝꯕꯦꯁꯤꯗ ꯃꯤꯁꯥꯏꯜ ꯀꯥꯞꯁꯤꯜꯂꯛꯈ꯭ꯔꯦ꯫ ꯏꯔꯥꯛꯀꯤ ꯁꯦꯀ꯭ꯌꯨꯔꯤꯇꯤ ꯑꯣꯐꯤꯁꯤꯌꯦꯜ ꯑꯃꯅ ꯑꯜ ꯖꯖꯤꯔꯥꯗ ꯐꯣꯡꯗꯣꯔꯛꯈꯤꯕꯒꯤ ꯃꯇꯨꯡ ꯏꯟꯅꯗꯤ, ꯑꯦꯇꯦꯛ ꯑꯗꯨꯗ ꯃꯔꯨꯑꯣꯏꯕ ꯑꯦꯌꯔ ꯗꯤꯐꯦꯟꯁ ꯁꯤꯁꯇꯦꯝ ꯑꯃ ꯑꯃꯥꯡ ꯑꯇꯥ ꯊꯣꯛꯂꯦ꯫ US ꯑꯦꯝꯕꯦꯁꯤ ꯃꯅꯨꯡꯗ ꯂꯩꯕ ꯍꯦꯂꯤꯄꯦꯗ ꯑꯃꯁꯨ ꯑꯃꯥꯡ ꯑꯇꯥ ꯊꯣꯛꯈꯤ꯫ ꯑꯦꯝꯕꯦꯁꯤ ꯃꯅꯨꯡꯗ ꯂꯩꯕ ꯒ꯭ꯔꯤꯟ ꯖꯣꯟꯗ ꯃꯤꯁꯥꯏꯜ ꯑꯗꯨ ꯄꯣꯈꯥꯏꯈꯤꯕꯒ ꯂꯣꯏꯅꯅ ꯕꯤꯜꯗꯤꯡꯒꯤ ꯁꯔꯨꯛ ꯀꯌꯥ ꯑꯃꯥꯡ ꯑꯇꯥ ꯊꯣꯛꯍꯟꯈ꯭ꯔꯕꯁꯨ, ꯑꯁꯤ ꯑꯅꯥꯒꯤ ꯃꯇꯥꯡꯗꯗꯤ ꯋꯥꯐꯝ ꯑꯃꯠꯇ ꯐꯣꯡꯗꯣꯔꯛꯄ ꯂꯩꯇ꯭ꯔꯤ ꯍꯥꯏꯔꯤ꯫ ꯑꯌꯥꯇꯣꯂꯥ ꯑꯂꯤ ꯈꯥꯃꯦꯅꯤ ꯂꯩꯈꯤꯗ꯭ꯔꯕ ꯃꯇꯨꯡꯗ ꯏꯔꯥꯟꯅ ꯌꯨꯝꯂꯣꯟꯅꯔꯤꯕ ꯂꯩꯕꯥꯛꯁꯤꯡꯗ USꯀ ꯃꯔꯤ ꯂꯩꯅꯕ ꯃꯐꯝꯁꯤꯡꯗ ꯑꯦꯇꯦꯛ ꯀꯌꯥ ꯂꯦꯞꯄ ꯂꯩꯇꯅ ꯍꯧꯖꯤꯛ ꯐꯥꯎꯕ ꯆꯠꯊꯔꯛꯂꯤ ꯍꯥꯏꯔꯤ꯫ US ꯑꯃꯗꯤ ꯏꯖꯔꯦꯜꯒ ꯈꯨꯠꯁꯝꯅꯔꯒ ꯏꯔꯥꯟꯗ ꯆꯠꯊꯔꯤꯕ ꯑꯦꯇꯦꯛ ꯃꯅꯨꯡꯗ ꯏꯔꯥꯟꯒꯤ ꯏꯂꯤꯃꯦꯟꯇꯔꯤ ꯁ꯭ꯀꯨꯜ ꯑꯃꯗ ꯑꯦꯌꯔ ꯁ꯭ꯇ꯭ꯔꯥꯏꯛ ꯑꯃꯗ ꯁꯤꯈꯤꯕ ꯃꯍꯩꯔꯣꯏꯁꯤꯡꯒꯤ ꯏꯃꯨꯡꯁꯤꯡꯗ emergency humanitarian assistance US dollar lakh 2 ꯄꯤꯔꯒꯅꯤ ꯍꯥꯏꯅ ꯆꯥꯏꯅꯥꯅ ꯏꯔꯥꯏ ꯅꯨꯃꯤꯠꯇ ꯐꯣꯡꯗꯣꯛꯈ꯭ꯔꯦ ꯍꯥꯏꯔꯤ꯫ ꯍꯟꯗꯛ ꯏꯔꯥꯟꯒꯤ ꯏꯂꯤꯃꯦꯟꯇꯔꯤ ꯁ꯭ꯀꯨꯜ ꯑꯃꯗ ꯑꯦꯇꯦꯛꯇ ꯃꯍꯩꯔꯣꯏꯁꯤꯡ ꯁꯤꯈꯤꯕꯒꯤ ꯃꯇꯥꯡꯗ ꯆꯥꯏꯅꯥꯅ ꯌꯥꯝꯅ ꯁꯥꯊꯤꯅ ꯅꯨꯡꯉꯥꯏꯇꯕ ꯐꯥꯎꯏ ꯑꯃꯗꯤ ꯃꯈꯣꯏꯒꯤ ꯏꯃꯨꯡꯁꯤꯡꯒꯤ ꯑꯋꯥꯕꯗ ꯄꯨꯛꯆꯦꯜ ꯁꯦꯡꯅ ꯁꯔꯨꯛ ꯌꯥꯔꯤ ꯍꯥꯏꯅ ꯆꯥꯏꯅꯥꯒꯤ ꯐꯣꯔꯦꯟ ꯃꯤꯅꯤꯁꯇ꯭ꯔꯤꯒꯤ ꯁ꯭ꯄꯣꯛꯁꯄꯥꯔꯁꯟ ꯒꯣ ꯖꯤꯌꯥꯀꯨꯟꯅ ꯕꯩꯖꯤꯡꯗ ꯃꯦꯗꯤꯌꯥ ꯕ꯭ꯔꯤꯐꯤꯡ ꯑꯃꯗ ꯐꯣꯡꯗꯣꯛꯈꯤ꯫ Red Cross Society of Chinaꯅ Iranian Red Crescent Moon Societyꯗ emergency humanitarian assistance 2,20,000 ꯄꯤꯔꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯖꯤꯌꯥꯑꯣꯅ ꯃꯈꯥ ꯇꯥꯅ ꯍꯥꯏ, ꯁꯤꯚꯤꯂꯤꯌꯟꯁꯤꯡ ꯑꯃꯗꯤ ꯅꯟ ꯃꯤꯂꯤꯇꯔꯤ ꯇꯥꯔꯒꯦꯠꯁꯤꯡꯗ ꯃꯐꯝ ꯃꯔꯥꯡ ꯈꯪꯗꯅ ꯇꯧꯕ ꯑꯦꯇꯦꯛ ꯄꯨꯝꯅꯃꯛ ꯆꯥꯏꯅꯥꯅ ꯑꯀꯟꯕ ꯃꯑꯣꯡꯗ ꯀꯟꯗꯦꯝ ꯇꯧꯏ꯫ ꯁ꯭ꯀꯨꯜꯁꯤꯡꯗ ꯇꯥꯔꯒꯦꯠ ꯇꯧꯕ ꯑꯃꯗꯤ ꯑꯉꯥꯡꯁꯤꯡꯗ ꯁꯣꯛꯍꯟꯕ ꯑꯁꯤ ꯏꯟꯇꯔꯅꯦꯁꯅꯦꯜꯒꯤ ꯑꯣꯏꯕ ꯍ꯭ꯌꯨꯃꯦꯅꯤꯇꯔꯤꯌꯟ ꯂꯣꯕꯨ ꯁꯥꯊꯤꯅ ꯊꯨꯒꯥꯏꯕ ꯆꯤꯡꯏ꯫ ꯏꯔꯥꯟꯒꯤ ꯃꯤꯌꯥꯝꯅ ꯈꯨꯗꯣꯡꯊꯤꯕ ꯀꯌꯥꯒꯤ ꯋꯥꯡꯃꯗ ꯂꯥꯟꯅꯕ ꯍꯣꯠꯅꯕꯗ ꯃꯇꯦꯡ ꯄꯥꯡꯅꯅꯕ ꯍ꯭ꯌꯨꯃꯦꯅꯤꯇꯔꯤꯌꯥꯅꯤꯖꯝꯒꯤ ꯑꯣꯏꯕ ꯁ꯭ꯄꯤꯔꯤꯠꯇ ꯏꯔꯥꯟꯗ ꯃꯊꯧ ꯇꯥꯕ ꯃꯇꯦꯡ ꯄꯨꯝꯅꯃꯛ ꯂꯦꯞꯇꯅ ꯄꯥꯡꯕ ꯆꯩꯅꯥꯅ ꯄꯥꯝꯃꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯥꯔꯆꯀꯤ ꯇꯥꯡ 1ꯗ ꯌꯨꯅꯥꯏꯇꯦꯗ ꯅꯦꯁꯟꯁꯅ ꯊꯥꯗꯣꯛꯈꯤꯕ ꯆꯦꯔꯣꯜ ꯑꯃꯒꯤ ꯃꯇꯨꯡ ꯏꯟꯅꯗꯤ, ꯏꯔꯥꯟꯒꯤ ꯈꯥ ꯊꯪꯕ ꯁꯔꯨꯛ ꯃꯤꯅꯥꯕꯇ ꯂꯩꯕ ꯅꯨꯄꯤ ꯃꯆꯥꯁꯤꯡꯒꯤ ꯄ꯭ꯔꯥꯏꯃꯥꯔꯤ ꯁ꯭ꯀꯨꯜ ꯑꯃ ꯃꯤꯁꯥꯏꯜꯁꯤꯡꯅ ꯃꯥꯡ ꯇꯥꯛꯍꯟꯗꯨꯅ ꯃꯤꯑꯣꯏ 150ꯔꯣꯝ ꯁꯤꯈꯤ ꯑꯃꯗꯤ 100ꯔꯣꯝ ꯍꯦꯟꯅ ꯑꯁꯣꯛ ꯑꯄꯟ ꯅꯪꯍꯟꯈꯤꯕꯅꯤ꯫ ꯂꯣꯏꯅꯅ ꯍꯥꯏꯔꯤꯕ ꯊꯧꯗꯣꯛ ꯑꯗꯨꯗ ꯅꯨꯄꯤ ꯃꯆꯥꯁꯤꯡꯒꯤ ꯑꯣꯏꯕ ꯁ꯭ꯀꯨꯜ ꯑꯗꯨ ꯏꯁꯂꯥꯃꯤꯛ ꯔꯤꯚꯣꯂꯨꯁꯅꯔꯤ ꯒꯥꯔꯗ ꯀꯣꯔ, IRGCꯒꯤ ꯕꯦꯁ ꯑꯃꯒꯤ ꯃꯅꯥꯛꯇ ꯂꯩꯕꯅꯤ꯫ IRGCꯒꯤ ꯕꯦꯁ ꯑꯗꯨ ꯍꯥꯟꯅꯗꯒꯤ ꯍꯧꯅ ꯇꯥꯔꯒꯦꯠ ꯑꯃ ꯑꯣꯏꯗꯨꯅ ꯂꯥꯛꯈꯤꯕꯅꯤ ꯍꯥꯏꯅ BBCꯅ ꯍꯥꯏꯈꯤ꯫ ꯏꯖꯔꯦꯜ ꯑꯃꯗꯤ USꯅ ꯏꯔꯥꯟꯗ ꯕꯣꯝ ꯊꯥꯗꯗꯨꯅ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯤ ꯍꯥꯠꯈꯤꯕ ꯃꯇꯝꯗꯒꯤ ꯇꯦꯍꯔꯥꯟꯒ ꯃꯔꯤ ꯂꯩꯅꯕ ꯃꯐꯝ ꯀꯌꯥꯗ ꯆꯩꯅꯥꯅ ꯁꯤꯖꯐꯥꯌꯔ ꯑꯃ ꯇꯧꯗꯨꯅ ꯃꯤꯂꯤꯇꯔꯤ ꯑꯣꯄꯔꯦꯁꯟꯁꯤꯡ ꯈꯨꯗꯛꯇ ꯂꯦꯞꯄꯒꯤ ꯑꯄꯥꯝꯕ ꯐꯣꯡꯗꯣꯛꯇꯨꯅ ꯂꯥꯛꯂꯤ꯫ ꯆꯩꯅꯥꯅ ꯄꯥꯔꯇꯤꯁꯤꯡꯗ ꯑꯣꯄꯔꯦꯁꯟꯁꯤꯡꯒꯤ ꯈꯨꯗꯛꯇ ꯂꯦꯞꯅꯅꯕ, ꯃꯈꯥ ꯇꯥꯅ ꯎꯪꯈꯠꯅꯕ ꯍꯦꯟꯒꯠꯍꯟꯗꯅꯕ ꯑꯃꯗꯤ ꯂꯝꯗꯝ ꯑꯁꯤꯗ ꯊꯣꯛꯂꯤꯕ ꯇꯪꯗꯨ ꯂꯩꯇꯥꯗꯕ ꯐꯤꯕꯝ ꯑꯁꯤꯗ ꯃꯥꯂꯦꯝꯒꯤ ꯑꯣꯏꯕ ꯏꯀꯣꯅꯣꯃꯤꯛ ꯒ꯭ꯔꯣꯠꯇ ꯍꯦꯟꯅ ꯆꯥꯎꯕ ꯁꯥꯐꯨ ꯑꯃ ꯄꯤꯍꯟꯗꯅꯕ ꯑꯀꯟꯕ ꯃꯑꯣꯡꯗ ꯇꯛꯁꯤꯜꯂꯤ ꯍꯥꯏꯅ ꯒꯨꯋꯥꯎꯅ ꯁꯒꯣꯜꯁꯦꯟ ꯅꯨꯃꯤꯠꯇ ꯃꯍꯥꯛꯀꯤ ꯃꯦꯗꯤꯌꯥ ꯕ꯭ꯔꯤꯐꯤꯡꯗ ꯐꯣꯡꯗꯣꯛꯈꯤ ꯍꯥꯏ꯫ ꯅꯥꯀꯜ ꯑꯃꯔꯣꯝꯗ, US ꯑꯃꯗꯤ ꯏꯖꯔꯦꯜ ꯑꯃꯗꯤ ꯏꯔꯥꯟꯒꯤ ꯂꯥꯟ ꯀꯟꯅ ꯁꯣꯛꯅꯔꯤꯉꯩ ꯆꯩꯔꯛ ꯑꯁꯤꯗ ꯑꯐꯒꯥꯅꯤꯁꯇꯥꯟ ꯑꯃꯗꯤ ꯄꯥꯀꯤꯁꯇꯥꯟꯒꯤ ꯂꯥꯟꯁꯨ ꯑꯃꯨꯛꯀ ꯍꯦꯟꯅ ꯀꯟꯈꯠꯂꯛꯈ꯭ꯔꯦ ꯍꯥꯏꯔꯤ꯫ ꯑꯐꯒꯥꯅꯤꯁꯇꯥꯟ ꯑꯃꯗꯤ ꯄꯥꯀꯤꯁꯇꯥꯟ ꯂꯩꯕꯥꯛ ꯑꯅꯤꯒꯤ ꯃꯔꯛꯇ ꯁꯣꯛꯅꯗꯨꯅ ꯂꯥꯛꯈꯤꯕ ꯂꯥꯟ ꯑꯃꯨꯛꯀ ꯍꯦꯟꯅ ꯀꯟꯈꯠꯂꯛꯇꯨꯅ ꯄꯥꯀꯤꯁꯇꯥꯟꯅ ꯑꯐꯒꯥꯅꯤꯁꯇꯥꯟꯒꯤ ꯃꯐꯝ ꯀꯌꯥꯗ ꯐꯥꯏꯇꯔ ꯖꯦꯠ ꯑꯃꯗꯤ ꯗ꯭ꯔꯣꯟ ꯁꯤꯖꯤꯟꯅꯗꯨꯅ ꯂꯥꯟꯗꯥꯔꯛꯄꯗꯒꯤ ꯑꯐꯒꯥꯅꯤꯁꯇꯥꯟꯒꯤ ꯀꯣꯅꯨꯡ ꯀꯥꯕꯨꯜ ꯑꯦꯌꯥꯔꯄꯣꯔꯠ ꯊꯤꯡꯖꯤꯟꯕꯒ ꯂꯣꯏꯅꯅ ꯃꯤ ꯑꯃ ꯐꯥꯎꯕ ꯂꯩꯍꯟꯈꯤꯗ꯭ꯔꯦ ꯍꯥꯏꯔꯤ꯫ ꯄꯥꯀꯤꯁꯇꯥꯟꯒꯤ ꯑꯦꯇꯦꯛ ꯑꯁꯤꯒꯤ ꯆꯞ ꯆꯥꯕ ꯄꯥꯎꯈꯨꯝ ꯄꯤꯔꯗꯨꯅ ꯑꯐꯒꯥꯅꯤꯁꯇꯥꯟꯒꯤ ꯇꯥꯂꯤꯕꯥꯟ ꯂꯩꯉꯥꯛꯅ ꯄꯥꯀꯤꯁꯇꯥꯟꯒꯤ ꯃꯐꯝ ꯀꯌꯥꯗꯁꯨ ꯁꯥꯊꯤꯅ ꯃꯈꯜ ꯀꯌꯥꯒꯤ ꯗ꯭ꯔꯣꯟ ꯀꯌꯥ ꯁꯤꯖꯤꯟꯅꯗꯨꯅ ꯑꯀꯟꯕ ꯃꯑꯣꯡꯗ ꯂꯥꯟꯗꯥꯈ꯭ꯔꯦ꯫ ꯅ꯭ꯌꯨꯖ 18ꯒꯤ ꯔꯤꯄꯣꯔꯠ ꯑꯃꯒꯤ ꯃꯇꯨꯡ ꯏꯟꯅ, ꯄꯥꯀꯤꯁꯇꯥꯟꯅ ꯐꯥꯏꯇꯔ ꯖꯦꯠ ꯑꯃꯗꯤ ꯗ꯭ꯔꯣꯟ ꯁꯤꯖꯤꯟꯅꯗꯨꯅ ꯂꯥꯟꯗꯥꯔꯤꯕꯁꯤ ꯈꯨꯠꯂꯥꯏ ꯄꯥꯏꯗꯨꯅ ꯄꯥꯀꯤꯁꯇꯥꯟꯒꯤ ꯃꯥꯌꯣꯛꯇ ꯂꯥꯜꯍꯧꯗꯨꯅ ꯑꯐꯒꯥꯅꯤꯁꯇꯥꯟꯗ ꯂꯣꯠꯇꯨꯅ ꯂꯩꯔꯤꯕ ꯑꯐꯒꯥꯅꯤ ꯇꯥꯂꯤꯕꯥꯟ ꯑꯃꯗꯤ ꯇꯦꯍꯔꯤꯛ-ꯏ-ꯇꯥꯂꯤꯕꯥꯟ ꯄꯥꯀꯤꯁꯇꯥꯟꯒꯤ ꯀꯦꯝꯞꯁꯤꯡꯗ ꯇꯥꯔꯒꯦꯠ ꯇꯧꯗꯨꯅ ꯂꯥꯟꯗꯥꯕꯅꯤ ꯍꯥꯏꯔꯤ꯫ ꯑꯐꯒꯥꯅꯤꯁꯇꯥꯟꯒꯤ ꯇꯥꯂꯤꯕꯥꯟ ꯂꯩꯉꯥꯛꯅ ꯄꯥꯀꯤꯁꯇꯥꯟꯒꯤ ꯂꯥꯟꯃꯤꯁꯤꯡꯅ ꯑꯐꯒꯥꯅꯤꯁꯇꯥꯟꯗ ꯂꯥꯟꯗꯥꯔꯛꯇꯨꯅ ꯃꯤꯆꯝ ꯀꯌꯥ ꯍꯥꯠꯂꯤꯕ ꯑꯁꯤꯒꯤ ꯆꯞ ꯆꯥꯅ ꯂꯃꯟ ꯈꯨꯝꯒꯅꯤ ꯍꯥꯏꯅꯁꯨ ꯐꯣꯡꯗꯣꯔꯛꯈꯤ꯫ ꯇꯥꯂꯤꯕꯥꯟ ꯂꯩꯉꯥꯛꯅ ꯄꯥꯀꯤꯁꯇꯥꯟꯒꯤ ꯏꯁꯂꯥꯃꯥꯕꯥꯗ, ꯀꯔꯥꯆꯤ ꯑꯃꯗꯤ ꯀ꯭ꯋꯦꯇꯥꯗꯒꯤ ꯁꯤꯇꯤꯗ ꯀꯌꯥꯗ ꯗ꯭ꯔꯣꯟ ꯑꯦꯇꯦꯛ ꯆꯠꯊꯗꯨꯅ ꯂꯥꯟꯗꯥꯕ ꯍꯧꯈ꯭ꯔꯦ꯫ ꯄꯥꯀꯤꯁꯇꯥꯟ ꯑꯦꯌꯥꯔ ꯐꯣꯔꯁꯅ ꯐꯥꯏꯇꯔ ꯖꯦꯠ ꯁꯤꯖꯤꯟꯅꯗꯨꯅ ꯑꯐꯒꯥꯅꯤꯁꯇꯥꯟꯒꯤ ꯕꯪꯀꯔ, ꯑꯦꯌꯥꯔ ꯕꯦꯁ ꯑꯃꯗꯤ ꯃꯤꯂꯤꯇꯔꯤ ꯕꯦꯁꯁꯤꯡ ꯌꯥꯎꯅ ꯂꯩꯕꯥꯛ ꯑꯁꯤꯒꯤ ꯀꯣꯅꯨꯡ ꯀꯥꯕꯨꯜꯗꯁꯨ ꯇꯥꯔꯒꯦꯠ ꯇꯧꯗꯨꯅ ꯂꯥꯟꯗꯥꯈ꯭ꯔꯦ꯫ ꯑꯇꯣꯞꯄ ꯄꯥꯎ ꯑꯃꯅ, ꯁꯥꯟꯇꯤ ꯑꯃꯁꯨꯡ ꯗꯥꯏꯂꯣꯒꯇ ꯏꯟꯗꯤꯌꯥꯒꯤ ꯐꯤꯔꯦꯞ ꯎꯠꯂꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯒꯣꯜꯁꯦꯟ ꯅꯨꯃꯤꯠꯇ ꯏꯔꯥꯟꯒꯤ ꯄ꯭ꯔꯁꯤꯗꯦꯟꯠ ꯃꯥꯁꯨꯗ ꯄꯦꯖꯦꯁꯀꯤꯌꯥꯟꯒ ꯇꯦꯂꯤꯐꯣꯟꯗ ꯋꯥꯔꯤ ꯁꯥꯟꯅꯈꯤꯕ ꯑꯃꯗ ꯃꯤꯗꯜ ꯏꯁꯇ ꯍꯦꯟꯒꯠꯂꯛꯂꯤꯕ ꯂꯥꯟꯒꯤ ꯐꯤꯕꯝꯒꯤ ꯃꯇꯥꯡꯗ ꯍꯛꯆꯤꯟꯅ ꯅꯨꯡꯅꯥꯡꯕ ꯐꯣꯡꯗꯣꯛꯈ꯭ꯔꯦ ꯍꯥꯏꯔꯤ꯫ ꯍꯧꯈꯤꯕ ꯊꯥꯗ ꯏꯔꯥꯟ ꯂꯥꯟ ꯍꯧꯈꯤꯕ ꯃꯇꯨꯡ ꯂꯨꯆꯤꯡꯕ ꯑꯅꯤ ꯑꯗꯨꯒꯤ ꯃꯔꯛꯇ ꯑꯍꯥꯟꯕ ꯑꯣꯏꯅ ꯍꯛꯊꯦꯡꯅꯅ ꯋꯥꯔꯤ ꯁꯥꯟꯅꯈꯤꯕꯅꯤ꯫ ꯏꯔꯥꯟꯒꯤ ꯄ꯭ꯔꯁꯤꯗꯦꯟꯠ ꯗꯥꯛꯇꯔ ꯃꯥꯁꯨꯗ ꯄꯦꯖꯦꯁꯀꯤꯌꯥꯟꯒ ꯂꯝꯗꯝ ꯑꯗꯨꯗ ꯂꯩꯔꯤꯕ ꯍꯛꯆꯤꯟꯕ ꯐꯤꯕꯝ ꯑꯗꯨꯒꯤ ꯃꯇꯥꯡꯗ ꯐꯅꯅꯕ ꯋꯥꯔꯤ ꯑꯗꯨ ꯁꯥꯟꯅꯈꯤꯕꯅꯤ ꯍꯥꯏꯔꯤ꯫ ꯈꯨꯠ ꯊꯣꯛꯅꯕ ꯍꯦꯟꯒꯠꯂꯛꯈꯤꯕ ꯑꯃꯗꯤ ꯃꯤꯆꯝꯒꯤ ꯄꯨꯟꯁꯤ ꯀꯌꯥ ꯃꯥꯡꯈꯤꯕꯒ ꯂꯣꯏꯅꯅ ꯁꯤꯚꯤꯂꯤꯌꯟ ꯏꯟꯐ꯭ꯔꯥꯁ꯭ꯇ꯭ꯔꯛꯆꯔꯗ ꯁꯣꯛꯈꯤꯕꯒꯤ ꯃꯇꯥꯡꯗ ꯍꯛꯆꯤꯟꯅ ꯅꯨꯡꯅꯥꯡꯕ ꯐꯣꯡꯗꯣꯛꯈ꯭ꯔꯦ ꯍꯥꯏꯅ ꯑꯦꯛꯁꯇ ꯑꯊꯦꯡꯕꯗ ꯊꯥꯒꯠꯂꯛꯄ ꯄꯥꯎ ꯑꯃꯗ PM ꯃꯣꯗꯤꯅ ꯍꯥꯏꯈꯤ꯫ ꯄꯣꯠ ꯆꯩ ꯑꯃꯗꯤ ꯏꯅꯔꯖꯤ ꯄꯨꯊꯣꯛ ꯄꯨꯁꯤꯟ ꯇꯧꯕ ꯃꯇꯝꯗ ꯑꯄꯟꯕ ꯊꯣꯛꯍꯟꯗꯅꯕꯒꯤ ꯃꯊꯧ ꯇꯥꯕ ꯑꯗꯨꯒ ꯏꯟꯗꯤꯌꯟ ꯅꯦꯁꯅꯦꯜꯁꯤꯡꯒꯤ ꯁꯦꯐꯇꯤ ꯑꯃꯗꯤ ꯁꯦꯀ꯭ꯌꯨꯔꯤꯇꯤꯅ ꯏꯟꯗꯤꯌꯥꯒꯤ ꯈ꯭ꯋꯥꯏꯗꯒꯤ ꯃꯔꯨꯑꯣꯏꯕꯁꯤꯡ ꯑꯣꯏꯅ ꯂꯩꯒꯅꯤ꯫ ꯁꯥꯟꯇꯤ ꯑꯃꯗꯤ ꯁ꯭ꯇꯦꯕꯤꯂꯤꯇꯤꯗ ꯏꯟꯗꯤꯌꯥꯒꯤ ꯐꯤꯔꯦꯞ ꯍꯦꯟꯅ ꯆꯦꯠꯁꯤꯜꯍꯟꯈꯤ ꯑꯃꯗꯤ ꯗꯥꯏꯂꯣꯒ ꯑꯃꯁꯨꯡ ꯗꯤꯄ꯭ꯂꯣꯃꯦꯁꯤꯒꯤ ꯑꯄꯤꯜ ꯇꯧꯈ꯭ꯔꯦ ꯍꯥꯏꯅ ꯄ꯭ꯔꯥꯏꯝ ꯃꯤꯅꯤꯁꯇꯔꯅ ꯃꯈꯥ ꯇꯥꯈꯤ꯫ ꯌꯨꯅꯥꯏꯇꯦꯗ ꯁ꯭ꯇꯦꯠ ꯑꯃꯗꯤ ꯏꯖꯔꯦꯜꯅ ꯏꯔꯥꯟꯒꯤ ꯃꯊꯛꯇ ꯈꯨꯠꯁꯝꯅꯕ ꯑꯦꯇꯦꯛ ꯑꯃ ꯆꯠꯊꯗꯨꯅ ꯏꯁꯂꯥꯃꯤꯛ ꯂꯩꯕꯥꯛ ꯑꯗꯨꯒꯤ ꯁꯨꯄ꯭ꯔꯤꯝ ꯂꯤꯗꯔ ꯑꯌꯥꯇꯨꯂꯥ ꯈꯃꯦꯅꯦ ꯐꯦꯕ꯭ꯔꯨꯋꯥꯔꯤꯒꯤ ꯇꯥꯡ 28ꯗ ꯍꯥꯠꯇꯨꯅ ꯃꯤꯗꯜ ꯏꯁ ꯄꯥꯛ ꯁꯟꯅ ꯁꯟꯗꯣꯔꯛꯄ ꯂꯥꯟ ꯑꯃ ꯊꯣꯛꯍꯟꯈꯤꯕ ꯑꯗꯨꯗꯒꯤ ꯍꯧꯈꯤꯕ ꯅꯨꯃꯤꯠ 10ꯅꯤꯗ PM ꯃꯣꯗꯤꯅ ꯋꯦꯁ ꯑꯦꯁꯤꯌꯥ ꯂꯩꯕꯥꯛ ꯀꯌꯥꯃꯔꯨꯝꯒꯤ ꯂꯨꯆꯤꯡꯕꯁꯤꯡ ꯑꯃꯗꯤ ꯇꯣꯉꯥꯟ ꯇꯣꯉꯥꯟꯕ ꯁꯛꯅꯥꯏꯔꯕ ꯃꯤꯑꯣꯏ ꯀꯌꯥꯒ ꯋꯥꯔꯤ ꯁꯥꯟꯅꯈꯤꯕ ꯂꯩꯈ꯭ꯔꯕꯅꯤ꯫ ꯏꯔꯥꯟꯅ ꯗꯨꯕꯥꯏ ꯑꯃꯗꯤ ꯗꯣꯍꯥꯒꯤ ꯒ꯭ꯂꯣꯕꯦꯜ ꯕꯤꯖꯤꯅꯦꯁ ꯑꯃꯗꯤ ꯑꯦꯚꯤꯌꯦꯁꯟ ꯍꯕꯁꯤꯡꯗ ꯒꯜꯐ ꯔꯤꯖꯟꯒꯤ ꯑꯀꯣꯏꯕꯗ ꯂꯩꯔꯤꯕ US military ꯕꯦꯁꯁꯤꯡ ꯑꯃꯗꯤ ꯏꯖꯔꯦꯜꯗ ꯄꯥꯟꯗꯝ ꯊꯝꯗꯨꯅ ꯄꯥꯎꯈꯨꯝ ꯄꯤꯔꯛꯈ꯭ꯔꯦ꯫ ꯃꯥꯂꯦꯝꯒꯤ ꯑꯣꯏꯜ ꯑꯃꯗꯤ ꯂꯤꯀ꯭ꯋꯤꯐꯥꯏꯗ ꯅꯦꯆꯔꯦꯜ ꯒ꯭ꯌꯥꯁꯀꯤ ꯃꯉꯥ ꯊꯣꯛꯄꯒꯤ ꯁꯔꯨꯛ ꯑꯃ ꯐꯥꯎꯗꯨꯅ ꯆꯠꯂꯤꯕ ꯃꯔꯨꯑꯣꯏꯕ ꯁ꯭ꯇ꯭ꯔꯦꯠ ꯑꯣꯐ ꯍꯣꯔꯃꯨꯖ ꯑꯃꯁꯨꯡ ꯑꯀꯣꯏꯕ ꯖꯍꯥꯖꯁꯤꯡ ꯆꯠꯊꯣꯛ ꯆꯠꯁꯤꯟ ꯇꯧꯕ ꯑꯗꯨ ꯂꯦꯞꯇꯨꯅ ꯂꯩꯕꯒ ꯆꯞ ꯃꯥꯟꯅꯈ꯭ꯔꯕꯅꯤ꯫ ꯌꯨꯅꯥꯏꯇꯦꯗ ꯑꯔꯕ ꯏꯃꯤꯔꯦꯠ ꯑꯃꯗꯤ ꯏꯔꯥꯛꯀꯤ ꯇꯣꯔꯕꯥꯟ ꯃꯅꯥꯛꯇ ꯑꯇꯣꯞꯄ ꯖꯍꯥꯖ ꯑꯍꯨꯝ ꯑꯃꯒꯁꯨ ꯑꯦꯇꯦꯛ ꯇꯧꯈ꯭ꯔꯦ꯫ ꯆꯠꯊꯣꯛ ꯆꯠꯁꯤꯟ ꯆꯞ ꯂꯦꯞꯄꯒ ꯃꯥꯟꯅꯅ ꯂꯩꯈ꯭ꯔꯕ ꯃꯇꯨꯡꯗ ꯁ꯭ꯇ꯭ꯔꯦꯠ ꯑꯣꯐ ꯍꯣꯔꯃꯨꯖ ꯐꯥꯎꯗꯨꯅ ꯃꯥꯂꯦꯝꯒꯤ ꯑꯅꯤꯁꯨꯕ ꯈ꯭ꯋꯥꯏꯗꯒꯤ ꯆꯥꯎꯕ LPG ꯂꯩꯕ ꯂꯩꯕꯥꯛ ꯑꯣꯏꯔꯤꯕ ꯏꯟꯗꯤꯌꯥꯒꯤ ꯆꯥꯗ 90ꯒꯤ LPG ꯄꯨꯁꯤꯜꯂꯤꯕꯅꯤ꯫ ꯃꯤꯗꯜ ꯏꯁꯀꯤ ꯌꯥꯝꯅ ꯂꯥꯞꯅ ꯂꯩꯔꯤꯕ ꯏꯟꯗꯤꯌꯥꯗ ꯂꯩꯔꯤꯕ ꯔꯦꯁꯇꯨꯔꯦꯟꯠꯁꯤꯡꯗ ꯀꯨꯀꯤꯡ ꯒ꯭ꯌꯥꯁꯀꯤ ꯑꯋꯥꯠꯄꯁꯤꯡ ꯊꯣꯛꯍꯟꯗꯨꯅ ꯂꯥꯜ ꯑꯗꯨꯒꯤ ꯃꯩꯁꯥ ꯆꯥꯎꯅ ꯐꯪꯍꯜꯂꯤ ꯍꯥꯏꯅꯁꯨ ꯄꯥꯎ ꯑꯁꯤꯅ ꯃꯈꯥ ꯇꯥꯔꯤ꯫ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯊꯣꯛꯂꯤꯕ ꯊꯧꯗꯣꯛ ꯋꯥꯊꯣꯛ ꯀꯌꯥꯕꯨ ꯃꯤꯌꯥꯝꯗ ꯈꯨꯗꯛ ꯈꯨꯗꯛꯇ ꯌꯧꯍꯟꯕꯇ ꯅꯠꯇꯅ, ꯂꯝꯗꯝ ꯑꯁꯤꯒꯤ ꯁꯛꯅꯥꯏꯔꯕ ꯃꯤꯑꯣꯏ ꯀꯌꯥꯒꯁꯨ ꯎꯅꯖꯗꯨꯅ ꯃꯤꯌꯥꯝꯒꯤ ꯋꯥꯈꯜ ꯂꯧꯁꯤꯡ ꯑꯣꯏꯍꯜꯂꯤꯕ ꯏꯄꯥꯛ ꯇꯤꯚꯤ ꯅ꯭ꯌꯨꯁ ꯍꯥꯏꯕ ꯅ꯭ꯌꯨꯁ ꯅꯦꯠꯋꯥꯔꯀꯤꯡ ꯌꯨꯇ꯭ꯌꯨꯕ ꯆꯦꯅꯦꯜ ꯑꯃꯗꯤ ꯑꯦꯐꯕꯤ ꯄꯦꯖ ꯑꯁꯤꯕꯨ ꯂꯥꯏꯛ, ꯁꯤꯌꯔ, ꯐꯣꯂꯣ ꯑꯃꯗꯤ ꯁꯕꯁꯀ꯭ꯔꯥꯏꯕ ꯇꯧꯕꯤꯗꯨꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯅꯅꯕ ꯁꯄꯣꯔꯠ ꯇꯧꯕꯤꯌꯨ ꯍꯥꯏꯖꯔꯤ꯫